ꯂꯛꯀꯤꯄꯨꯔ ꯑꯣꯟꯂꯥꯏꯟꯅ ꯄꯨꯊꯣꯛꯆꯕ ꯖꯨꯟꯒꯤ ꯇꯥꯡ 25, ꯏꯔꯥꯏ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯑꯁꯥꯝ ꯀꯦꯕꯤꯅꯦꯠ ꯃꯤꯐꯝꯅ ꯉꯔꯥꯡ ꯃꯔꯨꯑꯣꯏꯕ ꯋꯥꯐꯝ ꯀꯌꯥꯃꯔꯨꯝ ꯈꯟꯅꯈ꯭ꯔꯦ꯫ ꯃꯦꯇ꯭ꯔꯤꯛ ꯑꯃꯁꯨꯡ ꯍꯥꯌꯔ ꯁꯦꯀꯦꯟꯗꯔꯤꯒ ꯃꯔꯤ ꯂꯩꯅꯅ ꯁꯦꯝꯈꯤꯕ ꯀꯃꯤꯇꯤꯅ ꯂꯧꯕ ꯐꯤꯔꯦꯞꯁꯤꯡ ꯂꯥꯛꯂꯤꯕ ꯆꯌꯣꯜ ꯑꯁꯤꯗ ꯁꯤꯟꯅꯔꯒꯅꯤ꯫ ꯀꯣꯚꯤꯗ-19ꯒ ꯃꯔꯤ ꯂꯩꯅꯅ ꯑꯅꯧꯕ SOPꯁꯤꯡ ꯍꯌꯦꯡ ꯊꯥꯡꯖ ꯅꯨꯃꯤꯠꯇ ꯂꯥꯎꯊꯣꯛꯂꯒꯅꯤ꯫ Assam Power Distribution Company Limited, APDCLꯅ ꯀꯟꯖꯨꯃꯔꯁꯤꯡꯒꯤ mobile number ꯖꯨꯂꯥꯏꯒꯤ ꯇꯥꯡ 15ꯒꯤ ꯃꯅꯨꯡꯗ ꯔꯦꯖꯤꯁꯇꯔ ꯇꯧꯅꯅꯕ ꯈꯪꯍꯜꯂꯛꯂꯤ꯫ ꯇ꯭ꯔꯤꯄꯨꯔꯥꯒꯤ ꯄꯨꯋꯥꯔꯤꯗ ꯊꯣꯏꯗꯣꯛꯅ ꯁꯤꯡꯊꯥꯅꯔꯤꯕ ꯁꯣꯁꯤꯌꯦꯜ ꯑꯦꯛꯇꯤꯚꯤꯁ꯭ꯠ ꯔꯥꯖꯀꯨꯃꯥꯔ ꯀꯃꯜꯖꯤꯠꯀꯤ ꯅꯤꯡꯁꯤꯡ ꯀꯨꯝꯑꯣꯟ ꯊꯧꯔꯝ ꯄꯥꯡꯊꯣꯛꯈ꯭ꯔꯦ꯫ ꯋꯦꯠ ꯂꯤꯐꯇꯔ ꯀꯔꯅꯝ ꯃꯜꯂꯦꯁꯣꯔꯤꯕꯨ ꯗꯤꯜꯂꯤ ꯁ꯭ꯄꯣꯔꯠꯁ ꯌꯨꯅꯤꯚꯔꯁꯤꯇꯤꯒꯤ ꯏꯍꯥꯟ ꯍꯥꯟꯕ ꯚꯥꯏꯁ ꯆꯥꯟꯁꯦꯂꯔ ꯑꯣꯏꯅ ꯍꯥꯞꯈ꯭ꯔꯦ ꯑꯃꯁꯨꯡ ꯑꯁꯥꯝꯗ ꯉꯔꯥꯡ ꯅꯧꯅ ꯃꯤꯑꯣꯏ 2781 ꯀꯣꯚꯤꯗꯀꯤ ꯑꯅꯧꯕ ꯀꯦꯁ ꯊꯦꯡꯅꯈ꯭ꯔꯦ꯫ ꯂꯥꯏꯆꯠ ꯑꯁꯤꯅ ꯉꯔꯥꯡ ꯃꯤꯑꯣꯏ 35 ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 4344 ꯁꯨꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯑꯁꯥꯝ ꯀꯦꯕꯤꯅꯦꯠ ꯃꯤꯐꯝꯅ ꯃꯔꯨꯑꯣꯏꯕ ꯋꯥꯐꯝ ꯀꯌꯥꯃꯔꯨꯝ ꯈꯟꯅꯈ꯭ꯔꯦ꯫ ꯉꯔꯥꯡ ꯋꯥꯔꯦꯞꯅꯈꯤꯕꯁꯤꯡ ꯑꯗꯨꯒꯤ ꯃꯅꯨꯡꯗ ꯄꯟꯕ ꯌꯥꯕꯁꯤꯡꯗꯤ ꯌꯥꯝꯂꯕ ꯁꯦꯟꯐꯝ ꯂꯨꯄꯥ ꯀꯣꯇꯤ 12ꯔꯣꯝꯒꯤ ꯑꯣꯏꯒꯗꯕ ꯅꯤꯁꯥꯒꯤ ꯄꯣꯠꯂꯝꯁꯤꯡ ꯐꯥꯒꯠꯄꯗ ꯄꯨꯛꯆꯦꯜ ꯁꯦꯡꯅ ꯇꯦꯡꯕꯥꯡꯈꯤꯕ ꯀꯥꯔꯕꯤ ꯑꯪꯂꯣꯡ ꯖꯤꯂꯥꯒꯤ ꯍꯣꯝ ꯒꯥꯔꯗ ꯕꯣꯔꯁꯤꯡ ꯕꯦ ꯑꯁꯥꯝ ꯄꯨꯂꯤꯁꯀꯤ ꯀꯣꯟꯁꯇꯦꯕꯜ ꯑꯣꯏꯅ ꯊꯕꯛ ꯍꯥꯞꯈ꯭ꯔꯦ꯫ ꯈꯨꯡꯒꯪꯒꯤ ꯃꯐꯝꯁꯤꯡꯗ ꯃꯍꯩꯂꯣꯏꯁꯪꯁꯤꯡ ꯂꯤꯡꯈꯠꯄꯒ ꯃꯔꯤ ꯂꯩꯅꯅ ꯂꯝ ꯂꯧꯁꯤꯟꯕꯒꯤ ꯃꯇꯥꯡꯗ ꯍꯦꯟꯅ ꯂꯥꯏꯊꯣꯛꯍꯟꯗꯨꯅ ꯂꯝꯗꯝ ꯑꯗꯨꯒꯤ ꯗꯦꯄꯨꯇꯤ ꯀꯃꯤꯁꯅꯔꯁꯤꯡꯗ ꯃꯄꯨꯡ ꯐꯥꯕ ꯄꯥꯡꯒꯜ ꯄꯤꯔꯦ꯫ ꯑꯣꯏꯜ ꯏꯟꯗꯤꯌꯥ ꯂꯤꯃꯤꯇꯦꯗ ꯑꯃꯁꯨꯡ ONGCꯅꯆꯤꯡꯕ ꯑꯣꯏꯜ ꯀꯝꯄꯅꯤꯁꯤꯡꯅ ꯔꯥꯖ꯭ꯌ ꯑꯁꯤꯗ ꯂꯝꯒꯤ ꯈꯣꯇꯤꯄꯨꯔꯣꯟ ꯄꯤꯕꯗ ꯇꯥꯎꯟ ꯑꯦꯔꯤꯌꯥꯒꯤ ꯑꯣꯏꯅ ꯂꯨꯄꯥ ꯂꯥꯈ 3ꯒ ꯂꯣꯏꯅꯅ ꯂꯝ ꯕꯤꯘꯥꯗ ꯂꯨꯄꯥ ꯂꯥꯈ 12, ꯑꯗꯨꯒ ꯈꯨꯡꯒꯪ ꯂꯝꯗꯅ ꯈꯣꯇꯤꯄꯨꯔꯣꯟ ꯂꯨꯄꯥ ꯂꯥꯈ 3ꯒ ꯂꯣꯏꯅꯅ ꯂꯝ ꯕꯤꯘꯥ ꯑꯃꯗ ꯂꯨꯄꯥ ꯂꯥꯈ 10ꯒꯤ ꯆꯥꯡꯗ ꯄꯤꯕ ꯍꯥꯏꯅ ꯂꯦꯞꯅꯈ꯭ꯔꯦ꯫ ꯑꯁꯥꯝꯒꯤ ꯃꯦꯇ꯭ꯔꯤꯛ ꯑꯃꯁꯨꯡ ꯍꯥꯌꯔ ꯁꯦꯀꯦꯟꯗꯔꯤ ꯃꯥꯔꯛ ꯏꯚꯥꯂꯨꯑꯦꯁꯟꯒ ꯃꯔꯤ ꯂꯩꯅꯅ ꯁꯦꯝꯈꯤꯕ ꯑꯋꯥꯡꯕ ꯊꯥꯛꯀꯤ ꯀꯃꯤꯇꯤꯒꯤ ꯃꯤꯐꯝ ꯉꯔꯥꯡ ꯑꯅꯤꯔꯛꯁꯨꯕ ꯑꯣꯏꯅ ꯑꯃꯨꯛ ꯐꯝꯃꯤꯟꯅꯈ꯭ꯔꯦ꯫ ꯀꯃꯤꯇꯤ ꯑꯁꯤꯅ ꯂꯧꯈꯤꯕ ꯐꯤꯔꯦꯞꯁꯤꯡ ꯂꯥꯛꯂꯤꯕ ꯆꯌꯣꯜ ꯑꯁꯤꯗ ꯑꯁꯥꯝ ꯂꯩꯉꯥꯛꯇ ꯁꯤꯟꯅꯔꯒꯅꯤ ꯍꯥꯏꯔꯤ꯫ ꯅꯥꯀꯜ ꯑꯃꯔꯣꯝꯗ ꯁꯨꯄ꯭ꯔꯤꯝ ꯀꯣꯔꯠꯅ ꯄꯔꯤꯈꯥꯁꯤꯡ ꯑꯁꯤꯒꯤ ꯔꯤꯖꯜꯠ ꯂꯥꯛꯂꯤꯕ ꯖꯨꯂꯥꯏꯒꯤ ꯇꯥꯡ 31ꯒꯤ ꯃꯅꯨꯡꯗ ꯍꯥꯏꯗꯣꯛꯅꯅꯕ ꯌꯥꯊꯪ ꯇꯧꯈ꯭ꯔꯦ꯫ ꯀꯣꯚꯤꯗ-19ꯒ ꯃꯔꯤ ꯂꯩꯅꯅ ꯑꯅꯧꯕ SOPꯁꯤꯡ ꯍꯌꯦꯡ ꯊꯥꯡꯖ ꯅꯨꯃꯤꯠꯇ ꯂꯥꯎꯊꯣꯛꯂꯒꯅꯤ꯫ ꯂꯥꯛꯂꯤꯕ ꯅꯤꯡꯊꯧꯀꯥꯕ ꯅꯨꯃꯤꯠꯇꯒꯤ ꯆꯠꯅꯕ ꯍꯧꯒꯗꯕ ꯑꯅꯧꯕ ꯆꯠꯅ ꯄꯊꯥꯞꯁꯤꯡ ꯑꯁꯤꯗ ꯑꯁꯥꯝꯒꯤ ꯖꯤꯂꯥꯁꯤꯡꯗ ꯀꯣꯚꯤꯗꯀꯤ ꯁꯛ ꯈꯪꯗꯣꯛꯂꯕ ꯍꯣꯠꯁ꯭ꯄꯣꯠꯁꯤꯡ ꯈꯨꯗꯤꯡꯃꯛ ꯀꯟꯇꯦꯟꯃꯦꯟꯠ ꯖꯣꯟ ꯑꯣꯏꯅ ꯂꯥꯎꯊꯣꯛꯂꯕ ꯌꯥꯏ꯫ Assam Power Distribution Company Limited, APDCLꯅ ꯔꯥꯖ꯭ꯌ ꯑꯁꯤꯒꯤ ꯀꯟꯖꯨꯃꯔꯁꯤꯡꯗ ꯃꯈꯣꯏ ꯃꯈꯣꯏꯒꯤ ꯃꯣꯕꯥꯏꯜ ꯅꯝꯕꯔ APDCLꯗ ꯔꯦꯖꯤꯁꯇꯔ ꯇꯧꯗ꯭ꯔꯤꯕꯁꯤꯡꯅ ꯂꯥꯛꯂꯤꯕ ꯖꯨꯂꯥꯏꯒꯤ ꯇꯥꯡ 15ꯒꯤ ꯃꯅꯨꯡꯗ ꯔꯦꯖꯤꯁꯇꯔ ꯇꯧꯅꯅꯕ ꯈꯪꯍꯜꯂꯛꯂꯤ꯫ ꯑꯁꯤꯇ ꯅꯠꯇꯅ ꯃꯤꯑꯣꯏ ꯑꯗꯨꯒꯤ ꯑꯥꯙꯥꯔ ꯅꯝꯕꯔ, ꯏꯃꯦꯜ ꯑꯦꯗ꯭ꯔꯦꯁꯅꯆꯤꯡꯕꯁꯨ ꯑꯞꯂꯣꯗ ꯇꯧꯔꯛꯅꯕ ꯍꯥꯏꯔꯤ꯫ ꯍꯥꯏꯔꯤꯕ ꯃꯇꯝ ꯑꯁꯤꯒꯤ ꯃꯅꯨꯡꯗ ꯑꯞꯂꯣꯗ ꯇꯧꯗ꯭ꯔꯕꯗꯤ ꯃꯇꯝ ꯈꯔꯒꯤ ꯑꯣꯏꯅ ꯃꯩ ꯀꯛꯄꯒꯤ ꯋꯥꯐꯝ APDCLꯒꯤ ꯆꯦꯔꯣꯜ ꯑꯁꯤꯗ ꯄꯜꯂꯤ꯫ ꯍꯥꯏꯔꯤꯕ ꯋꯥꯔꯣꯜꯁꯤꯡ ꯑꯁꯤ ꯑꯞꯂꯣꯗ ꯇꯧꯅꯅꯕ ꯑꯃꯁꯨꯡ ꯑꯀꯨꯞꯄ ꯃꯔꯣꯜꯒꯤꯗꯃꯛ APDCLꯒꯤ ꯋꯦꯕꯁꯥꯏꯠ www.apdcl.orgꯗ ꯆꯪꯅꯅꯕ ꯍꯥꯏꯔꯤ꯫ ꯀꯔꯤꯒꯨꯝꯕꯗ ꯑꯞꯂꯣꯗꯀꯤ ꯈꯨꯗꯣꯡꯆꯥꯗꯕ ꯂꯩꯔꯒꯗꯤ ꯃꯅꯥꯛ ꯅꯛꯄꯗ ꯂꯩꯕ ꯃꯔꯤ ꯂꯩꯅꯕ ꯂꯣꯏꯁꯪꯗ ꯑꯏꯕ ꯆꯦꯔꯣꯜꯗ ꯄꯤꯈꯠꯂꯕꯁꯨ ꯌꯥꯒꯅꯤ ꯍꯥꯏꯅ ꯄꯥꯎ ꯑꯁꯤꯅ ꯃꯈꯥ ꯇꯥꯔꯤ꯫ ꯇ꯭ꯔꯤꯄꯨꯔꯥꯒꯤ ꯃꯩꯇꯩꯁꯤꯡꯒꯤ ꯄꯨꯋꯥꯔꯤꯗ ꯊꯣꯏꯗꯣꯛꯅ ꯁꯤꯡꯊꯥꯅꯔꯤꯕ ꯁꯣꯁꯤꯌꯦꯜ ꯑꯦꯛꯇꯤꯚꯤꯁ꯭ꯠ ꯑꯃꯗꯤ ꯃꯔꯨꯞ ꯄꯥꯎꯆꯦ ꯍꯧꯗꯣꯛꯄꯤꯔꯝꯕ ꯁꯥꯅꯈ꯭ꯌꯥ ꯔꯥꯖꯀꯨꯃꯥꯔ ꯀꯃꯜꯖꯤꯠ ꯁꯤꯡꯍꯅ ꯂꯩꯈꯤꯗꯕꯒꯤ ꯆꯍꯤ 18ꯁꯨꯕ ꯅꯤꯡꯁꯤꯡ ꯀꯨꯝꯑꯣꯟ ꯊꯧꯔꯝ ꯀꯣꯚꯤꯗꯀꯤ ꯆꯠꯅ ꯀꯥꯡꯂꯣꯟ ꯉꯥꯛꯇꯨꯅ ꯉꯔꯥꯡ ꯖꯨꯟꯒꯤ ꯇꯥꯡ 24 ꯃꯠ ꯆꯧꯃꯨꯍꯅꯤꯗ ꯄꯥꯡꯊꯣꯛꯈꯤꯕ ꯊꯧꯔꯝ ꯑꯗꯨꯗ ꯃꯔꯨꯞ ꯄꯥꯎꯆꯦꯒꯤ ꯑꯦꯗꯤꯇꯔ R.K. ꯀꯜꯌꯥꯟꯖꯤꯠꯅ ꯊꯧꯔꯝ ꯃꯄꯨ ꯑꯣꯏꯔꯒ ꯂꯝꯌꯥꯟꯕ ꯁꯪꯁꯊꯥꯒꯤ ꯆꯤꯐ ꯑꯦꯗꯚꯥꯏꯖꯔ ꯋꯥꯡꯈꯦꯝ ꯕꯤꯔꯃꯪꯒꯣꯜꯅ ꯆꯤꯐ ꯒꯦꯁ꯭ꯠ ꯑꯣꯏꯈꯤ꯫ ꯍꯩꯀꯠ ꯂꯩꯀꯠ ꯇꯝꯗꯨꯅ ꯃꯤꯅꯤꯠ 2 ꯇꯨꯃꯤꯟꯅ ꯂꯦꯞꯇꯨꯅ ꯁ꯭ꯔꯙꯥꯟꯖꯂꯤ ꯀꯠꯈꯤꯕꯒꯤ ꯊꯧꯔꯝ ꯑꯗꯨꯗ ꯆꯤꯐ ꯒꯦꯁ꯭ꯠ ꯋꯥꯡꯈꯦꯝ ꯕꯤꯔꯃꯪꯒꯣꯜꯅ ꯁꯥꯅꯈ꯭ꯌꯥ ꯀꯃꯜꯖꯤꯠꯇꯤ ꯇꯈꯦꯟꯒꯤ ꯑꯦꯟꯁꯥꯏꯀ꯭ꯂꯣꯄꯦꯗꯤꯌꯥꯅꯤ ꯍꯥꯏꯅ ꯁꯤꯡꯊꯥꯈꯤ꯫ ꯃꯥꯡꯂꯨꯔꯕ ꯇꯈꯦꯟꯒꯤ ꯃꯩꯇꯩꯒꯤ ꯄꯨꯋꯥꯔꯤꯕꯨ ꯃꯁꯛ ꯈꯪꯍꯟꯕꯗ ꯃꯍꯥꯛꯅ ꯂꯧꯈꯤꯕ ꯊꯧꯗꯥꯡ ꯀꯌꯥꯕꯨ ꯀꯥꯎꯕ ꯌꯥꯗꯦ ꯍꯥꯏꯅ ꯐꯣꯡꯗꯣꯛꯈꯤ꯫ ꯊꯧꯔꯝ ꯑꯗꯨꯗ R.K. ꯇꯔꯨꯟꯖꯤꯠꯁꯨ ꯋꯥ ꯉꯥꯡꯈꯤ꯫ ꯔꯥꯖ꯭ꯌ ꯑꯁꯤꯗ ꯑꯉꯥꯡ ꯑꯅꯤꯗꯒꯤ ꯍꯦꯜꯂꯕꯗꯤ ꯁꯔꯀꯥꯔꯒꯤ ꯊꯕꯛ ꯆꯪꯕ ꯑꯃꯁꯨꯡ ꯃꯤꯈꯜ ꯊꯦꯡꯅꯕ ꯌꯥꯗꯕꯒꯤ ꯑꯀꯛꯅꯕ ꯆꯠꯅꯕꯤ ꯂꯩꯔꯤ꯫ ꯑꯗꯨꯒ ꯂꯩꯕꯥꯛ ꯑꯁꯤꯒꯤ ꯇꯣꯉꯥꯟ ꯇꯣꯉꯥꯟꯕ ꯔꯥꯖ꯭ꯌꯁꯤꯡꯗꯁꯨ ꯃꯤꯁꯤꯡ ꯍꯦꯟꯒꯠꯂꯛꯄ ꯂꯥꯛꯁꯤꯟꯅꯅꯕꯒꯤ ꯄꯥꯟꯗꯝꯗ ꯃꯈꯜ ꯃꯈꯥ ꯀꯌꯥꯒꯤ ꯄꯣꯂꯤꯁꯤ ꯂꯥꯎꯊꯣꯛꯂꯤ꯫ ꯑꯗꯨꯕꯨ ꯃꯤꯖꯣꯔꯥꯝ ꯂꯩꯉꯥꯛꯀꯤ ꯃꯟꯇ꯭ꯔꯤ ꯑꯃꯅ ꯃꯍꯥꯛꯀꯤ ꯀꯣꯟꯁꯇꯤꯇ꯭ꯌꯨꯑꯦꯟꯁꯤꯗ ꯑꯉꯥꯡ ꯈ꯭ꯋꯥꯏꯗꯒꯤ ꯌꯥꯝꯅ ꯄꯣꯛꯄ ꯍꯧꯖꯤꯛ ꯍꯧꯖꯤꯛ ꯍꯤꯡꯗꯨꯅ ꯂꯩꯔꯤꯕ ꯃꯃꯥ ꯃꯄꯥꯁꯤꯡꯗ ꯁꯦꯜꯒꯤ ꯃꯅꯥ ꯄꯤꯕꯒꯤ ꯋꯥꯐꯝ ꯂꯥꯎꯊꯣꯛꯈ꯭ꯔꯦ꯫ ꯋꯥꯐꯝ ꯑꯁꯤ ꯍꯧꯈꯤꯕ ꯅꯣꯡꯃꯥꯏꯖꯤꯡ ꯅꯨꯃꯤꯠꯇ ꯐꯥꯗꯔꯁ ꯗꯦ ꯅꯨꯃꯤꯠꯀ ꯃꯔꯤ ꯂꯩꯅꯅ ꯃꯤꯖꯣꯔꯥꯝꯒꯤ ꯁꯥꯟꯅ ꯈꯣꯠꯅꯕꯒꯤ ꯃꯟꯇ꯭ꯔꯤ ꯔꯣꯕꯔꯠ ꯔꯣꯏꯇꯦꯅ ꯂꯥꯎꯊꯣꯛꯈꯤꯕꯅꯤ꯫ ꯃꯍꯥꯛꯅ ꯔꯥꯖ꯭ꯌ ꯑꯗꯨꯒꯤ ꯃꯤꯁꯤꯡ ꯍꯟꯊꯔꯛꯄ ꯑꯃꯁꯨꯡ ꯄꯣꯄꯨꯂꯦꯁꯟꯒꯤ ꯗꯦꯟꯁꯤꯇꯤꯗ ꯁ꯭ꯀ꯭ꯋꯥꯔ ꯀꯤꯂꯣꯃꯤꯇꯔꯗ ꯃꯤꯑꯣꯏ 52 ꯈꯛꯇ ꯑꯣꯏꯔꯤꯕ ꯑꯁꯤꯅ ꯃꯔꯝ ꯑꯣꯏꯔꯒ ꯊꯧꯔꯥꯡ ꯑꯁꯤ ꯂꯧꯈꯠꯄꯅꯤ ꯍꯥꯏꯔꯤ꯫ ꯑꯉꯥꯡ ꯃꯁꯤꯡꯒꯤ ꯆꯥꯡ ꯂꯥꯎꯊꯣꯛꯈꯤꯗ꯭ꯔꯕꯁꯨ, ꯈ꯭ꯋꯥꯏꯗꯒꯤ ꯃꯁꯤꯡ ꯌꯥꯝꯅ ꯄꯣꯛꯄ ꯍꯤꯡꯗꯨꯅ ꯂꯩꯕ ꯃꯃꯥ ꯃꯄꯥꯁꯤꯡꯗ ꯂꯨꯄꯥ ꯂꯥꯈ 1ꯒꯤ ꯃꯅꯥ ꯄꯤꯒꯅꯤ ꯍꯥꯏꯕꯒꯤ ꯋꯥꯐꯝ ꯂꯥꯎꯊꯣꯛꯈꯤꯕꯅꯤ꯫ ꯂꯩꯕꯥꯛ ꯑꯁꯤꯒꯤ ꯃꯃꯤꯡ ꯂꯩꯔꯕꯤ ꯁꯥꯟꯅꯔꯣꯏ ꯋꯦꯠꯂꯤꯐꯇꯔ ꯀꯔꯅꯝ ꯃꯜꯂꯦꯁꯣꯔꯤꯕꯨ ꯗꯤꯜꯂꯤ ꯁ꯭ꯄꯣꯔꯠꯁ ꯌꯨꯅꯤꯚꯔꯁꯤꯇꯤꯒꯤ ꯏꯍꯥꯟ ꯍꯥꯟꯕ ꯚꯥꯏꯁ ꯆꯥꯟꯁꯦꯂꯔ ꯑꯣꯏꯅ ꯍꯥꯞꯈ꯭ꯔꯦ꯫ ꯄꯟꯕ ꯌꯥꯏ, ꯀꯔꯅꯝ ꯃꯜꯂꯦꯁꯣꯔꯤ ꯂꯩꯕꯥꯛ ꯑꯁꯤꯒꯤ ꯑꯣꯏꯅ ꯏꯍꯥꯟ ꯍꯥꯟꯅ ꯑꯣꯂꯦꯝꯄꯤꯛꯁꯇ ꯃꯦꯗꯜ ꯂꯧꯈꯤꯕꯤ ꯅꯨꯄꯤ ꯁꯥꯟꯅꯔꯣꯏꯅꯤ꯫ ꯈ꯭ꯔꯤꯁꯇ ꯀꯨꯝꯖꯥ 2002ꯒꯤ ꯁꯤꯗꯅꯤ ꯑꯣꯂꯦꯝꯄꯤꯛꯁꯇ ꯋꯦꯠꯂꯤꯐꯇꯤꯡꯗ ꯃꯍꯥꯛ ꯕ꯭ꯔꯣꯟꯖ ꯃꯦꯗꯜ ꯑꯃ ꯂꯧꯈꯤ꯫ ꯁꯤꯜꯆꯔ ꯃꯦꯗꯤꯀꯦꯜ ꯀꯣꯂꯦꯖ ꯂꯥꯌꯦꯡꯁꯪꯗꯒꯤ ꯉꯔꯥꯡ ꯅꯨꯃꯤꯗꯥꯡ ꯋꯥꯏꯔꯝ ꯄꯨꯡ 5ꯗ ꯊꯣꯛꯈꯤꯕ ꯀꯣꯚꯤꯗꯀꯤ ꯑꯞꯗꯦꯠ ꯃꯇꯨꯡ ꯏꯟꯅ, ꯂꯥꯌꯦꯡꯁꯪ ꯑꯁꯤꯗ ꯀꯣꯚꯤꯗ ꯂꯥꯏꯆꯠ ꯑꯁꯤꯅ ꯃꯔꯝ ꯑꯣꯏꯔꯒ ꯃꯤꯑꯣꯏ ꯑꯍꯨꯝ ꯁꯤꯈ꯭ꯔꯦ꯫ ꯂꯥꯏꯆꯠ ꯑꯁꯤꯅ ꯂꯥꯌꯦꯡꯗꯨꯅ ꯂꯩꯕ ꯑꯦꯛꯇꯤꯚ ꯀꯦꯁꯀꯤ ꯃꯁꯤꯡꯅ 130ꯅꯤ꯫ ꯃꯁꯤꯒꯤ ꯃꯅꯨꯡꯗ 68ꯅ ICUꯗ, 11ꯅ ꯚꯦꯟꯇꯤꯂꯦꯇꯔꯗ, ꯑꯗꯨꯒ ꯃꯤꯑꯣꯏ 98ꯅ ꯑꯣꯛꯁꯤꯖꯦꯟ ꯁꯄꯣꯔꯠꯇ ꯂꯩꯔꯤ ꯍꯥꯏꯅ ꯂꯥꯌꯦꯡꯁꯪ ꯑꯁꯤꯒꯤ ꯋꯥꯉꯥꯡꯂꯣꯏ ꯗꯥꯛꯇꯔ ꯚꯥꯁꯀꯔ ꯒꯨꯞꯇꯅ ꯐꯣꯡꯗꯣꯛꯈꯤ꯫ 90 জন পেশেন্ট অক্সিজেন সাপোর্টে আছেন। করোনা উপসর্গ নিয়ে গত 24 ঘন্টায় 32 জন পেশেন্ট শিলচর মেডিকেল কলেজে ভর্তি হয়েছেন এবং 28 জন পেশেন্ট ডিসচার্জ হয়ে গেছেন। একজন পেশেন্ট গত 24 ঘন্টায় হোম আইসোলেশন নিয়েছেন। র‍্যাপিড অ্যান্টিজেন টেস্ট গত 24 ঘন্টায় 18টি স্যাম্পল পজিটিভ এসছে এবং RT-PCR নয়টি স্যাম্পল পজিটিভ এসছে। করোনা সংক্রান্ত উপসর্গে গত 24 ঘন্টায় শিলচর মেডিকেল কলেজে তিনজন পেশেন্টের মৃত্যু হয়েছে। ꯀꯣꯚꯤꯗ-19 ꯕꯨꯂꯦꯇꯤꯟꯒꯤ ꯃꯇꯨꯡ ꯏꯟꯅ, ꯑꯁꯥꯝꯗ ꯉꯔꯥꯡ ꯃꯤꯑꯣꯏ 2,781ꯒꯤ ꯃꯁꯥꯗ ꯀꯣꯚꯤꯗ ꯄꯣꯖꯤꯇꯤꯚ ꯑꯣꯏꯕ ꯊꯦꯡꯅꯈꯤ꯫ ꯄꯣꯖꯤꯇꯤꯚ ꯑꯣꯏꯕꯒꯤ ꯆꯥꯡ ꯆꯥꯗ 2.24 ꯑꯣꯏꯔꯤ꯫ ꯄꯣꯖꯤꯇꯤꯚ ꯑꯣꯏꯈꯤꯕꯁꯤꯡ ꯑꯗꯨꯒꯤ ꯃꯅꯨꯡꯗ ꯀꯁꯥꯔ ꯖꯤꯂꯥꯗꯒꯤ 84, ꯍꯩꯂꯥꯀꯥꯟꯗꯤ ꯖꯤꯂꯥꯗꯒꯤ 12, ꯑꯗꯨꯒ ꯀꯔꯤꯝꯒꯟꯖ ꯖꯤꯂꯥꯗꯒꯤ ꯃꯤꯑꯣꯏ 60ꯒꯤ ꯃꯁꯥꯗ ꯄꯣꯖꯤꯇꯤꯚ ꯑꯣꯏꯕ ꯊꯦꯡꯅꯈꯤ꯫ ꯂꯥꯌꯦꯡ ꯆꯠꯊꯗꯨꯅ ꯂꯩꯔꯤꯕ ꯑꯦꯛꯇꯤꯚ ꯀꯦꯁꯀꯤ ꯃꯁꯤꯡꯅ 29,667ꯅꯤ꯫ ꯑꯁꯥꯝꯗ ꯉꯔꯥꯡ ꯅꯧꯅ ꯃꯤꯑꯣꯏ 34 ꯂꯥꯏꯆꯠ ꯑꯁꯤꯅ ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 4,344 ꯁꯨꯈ꯭ꯔꯦ꯫ ꯃꯅꯤꯄꯨꯔꯗ ꯃꯤꯑꯣꯏ 549ꯒꯤ ꯃꯁꯥꯗ ꯉꯔꯥꯡ ꯀꯣꯚꯤꯗ-19 ꯄꯣꯖꯤꯇꯤꯚ ꯑꯣꯏꯕ ꯊꯦꯡꯅꯈꯤ꯫ ꯑꯗꯨꯒ ꯂꯥꯏꯆꯠ ꯑꯁꯤꯗꯒꯤ ꯃꯤꯑꯣꯏ 655 ꯐꯗꯨꯅ ꯌꯨꯝꯗ ꯍꯟꯈꯤ꯫ ꯂꯥꯌꯦꯡ ꯆꯠꯊꯗꯨꯅ ꯂꯩꯔꯤꯕ ꯑꯦꯛꯇꯤꯚ ꯀꯦꯁꯀꯤ ꯃꯁꯤꯡꯅ 9,173ꯅꯤ꯫ ꯃꯅꯤꯄꯨꯔꯗ ꯉꯔꯥꯡ ꯂꯥꯏꯆꯠ ꯑꯁꯤꯅ ꯃꯤꯑꯣꯏ 11 ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 1,085 ꯁꯨꯈ꯭ꯔꯦ꯫ ꯚꯥꯔꯠꯀꯤ ꯍꯛꯁꯦꯜ ꯑꯃꯁꯨꯡ ꯌꯥꯏꯐ ꯌꯨꯝꯕꯥꯜ ꯂꯣꯏꯁꯪꯒꯤ ꯉꯔꯥꯡ ꯊꯣꯛꯈꯤꯕ ꯄꯥꯎꯒꯤ ꯃꯇꯨꯡ ꯏꯟꯅ, ꯍꯧꯈꯤꯕ ꯄꯨꯡ 24ꯗ ꯂꯩꯕꯥꯛ ꯑꯁꯤꯗ ꯂꯥꯏꯆꯠ ꯑꯁꯤꯅ ꯉꯔꯥꯡ ꯁꯤꯈꯤꯕꯒꯤ ꯃꯁꯤꯡ 1,321 ꯑꯣꯏꯈꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯑꯁꯥꯝ ꯀꯦꯕꯤꯅꯦꯠ ꯃꯤꯐꯝꯅ ꯉꯔꯥꯡ ꯃꯔꯨꯑꯣꯏꯕ ꯋꯥꯐꯝ ꯀꯌꯥꯃꯔꯨꯝ ꯈꯟꯅꯈ꯭ꯔꯦ꯫ ꯃꯦꯇ꯭ꯔꯤꯛ ꯑꯃꯁꯨꯡ ꯍꯥꯌꯔ ꯁꯦꯀꯦꯟꯗꯔꯤꯒ ꯃꯔꯤ ꯂꯩꯅꯅ ꯁꯦꯝꯈꯤꯕ ꯀꯃꯤꯇꯤꯅ ꯂꯧꯕ ꯐꯤꯔꯦꯞꯁꯤꯡ ꯂꯥꯛꯂꯤꯕ ꯆꯌꯣꯜ ꯑꯁꯤꯗ ꯁꯤꯟꯅꯔꯒꯅꯤ꯫ ꯀꯣꯚꯤꯗ-19ꯒ ꯃꯔꯤ ꯂꯩꯅꯅ ꯑꯅꯧꯕ SOPꯁꯤꯡ ꯍꯌꯦꯡ ꯊꯥꯡꯖ ꯅꯨꯃꯤꯠꯇ ꯂꯥꯎꯊꯣꯛꯂꯒꯅꯤ꯫ Assam Power Distribution Company Limited, APDCLꯅ ꯀꯟꯖꯨꯃꯔꯁꯤꯡꯒꯤ mobile number ꯖꯨꯂꯥꯏꯒꯤ ꯇꯥꯡ 15ꯒꯤ ꯃꯅꯨꯡꯗ ꯔꯦꯖꯤꯁꯇꯔ ꯇꯧꯅꯅꯕ ꯈꯪꯍꯜꯂꯛꯂꯤ꯫ ꯇ꯭ꯔꯤꯄꯨꯔꯥꯒꯤ ꯄꯨꯋꯥꯔꯤꯗ ꯊꯣꯏꯗꯣꯛꯅ ꯁꯤꯡꯊꯥꯅꯔꯤꯕ ꯁꯣꯁꯤꯌꯦꯜ ꯑꯦꯛꯇꯤꯚꯤꯁ꯭ꯠ ꯔꯥꯖꯀꯨꯃꯥꯔ ꯀꯃꯜꯖꯤꯠꯀꯤ ꯅꯤꯡꯁꯤꯡ ꯀꯨꯝꯑꯣꯟ ꯊꯧꯔꯝ ꯄꯥꯡꯊꯣꯛꯈ꯭ꯔꯦ꯫ ꯋꯦꯠ ꯂꯤꯐꯇꯔ ꯀꯔꯅꯝ ꯃꯜꯂꯦꯁꯣꯔꯤꯕꯨ ꯗꯤꯜꯂꯤ ꯁ꯭ꯄꯣꯔꯠꯁ ꯌꯨꯅꯤꯚꯔꯁꯤꯇꯤꯒꯤ ꯏꯍꯥꯟ ꯍꯥꯟꯕ ꯚꯥꯏꯁ ꯆꯥꯟꯁꯦꯂꯔ ꯑꯣꯏꯅ ꯍꯥꯞꯈ꯭ꯔꯦ ꯑꯃꯁꯨꯡ ꯑꯁꯥꯝꯗ ꯉꯔꯥꯡ ꯅꯧꯅ ꯃꯤꯑꯣꯏ 2,781 ꯀꯣꯚꯤꯗꯀꯤ ꯑꯅꯧꯕ ꯀꯦꯁ ꯊꯦꯡꯅꯈ꯭ꯔꯦ꯫ ꯂꯥꯏꯆꯠ ꯑꯁꯤꯅ ꯉꯔꯥꯡ ꯃꯤꯑꯣꯏ 35 ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 4,344 ꯁꯨꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫